ꯑꯝꯇꯪ ꯍꯥꯏꯕꯤꯌꯨ, ꯍꯥꯎ ꯀꯩꯊꯦꯜꯒꯤ ꯕꯖꯥꯔꯒꯤ꯫ ꯃꯤꯡꯕꯨꯗꯤ, ꯏꯁꯥꯒꯤ ꯑꯁꯦꯡꯕꯕꯨꯗꯤ ꯆꯥꯎꯕ ꯀꯧꯋꯦꯕ꯫ ꯍꯣꯏ꯫ ꯃꯥꯏꯕꯝ ꯎꯔꯤꯄꯣꯛ, ꯎꯔꯤꯄꯣꯛ ꯕꯥꯁꯄꯇꯤ ꯂꯩꯀꯥꯏ꯫ ꯍꯣꯏ꯫ ꯏꯃꯥꯒꯤ ꯀꯩꯀꯩ ꯁꯤꯡꯖꯨ ꯌꯥꯎꯏ, ꯃꯊꯦꯜꯁꯤꯡ ꯑꯝꯇꯪ ꯍꯥꯏꯕꯤꯌꯨ꯫ ꯑꯩꯁꯦ ꯀꯤꯂꯤ ꯆꯅꯥ꯫ ꯑꯝꯇ ꯍꯥꯡꯗꯣꯛꯄꯤꯌꯨ, ꯃꯌꯥꯝꯗ ꯑꯝꯇ ꯌꯦꯡꯍꯟꯁꯤꯗꯅ꯫ ꯀꯤꯂꯤ ꯆꯅꯥ ꯂꯩꯔꯦ꯫ ꯈꯤꯇꯪ ꯍꯥꯡꯗꯣꯛꯀꯦꯀꯣ꯫ ꯑꯗꯒꯤ ꯄꯥꯛꯅꯝꯒ꯫ ꯄꯥꯛꯅꯝ ꯂꯩꯔꯦ, ꯃꯌꯥꯝ ꯕꯪ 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 ꯀꯥꯏꯍꯦ, ꯀꯤꯂꯤ ꯆꯅꯥ꯫ ꯁꯤꯡꯖꯨꯁꯤꯒ ꯂꯩꯖꯔꯦ꯫ ꯑꯩꯒꯤ ꯑꯥꯏꯇꯦꯝ ꯑꯕꯨ꯫ ꯍꯣꯏ꯫ ꯑꯗꯒꯤ ꯁꯣꯝꯗꯁꯨ, ꯑꯗꯒꯤ ꯉꯥꯔꯤ ꯉꯥꯇꯥꯏꯅ ꯑꯩꯈꯣꯏꯒꯤ ꯑꯆꯥꯕ, ꯉꯥꯔꯤ ꯆꯥꯕ ꯈꯔꯒꯤ ꯑꯃ, ꯑꯗꯩ ꯆꯥꯗꯕ ꯈꯔ ꯑꯃ, ꯑꯥꯏꯇꯦꯝꯁꯦ ꯇꯣꯉꯥꯟ ꯇꯣꯉꯥꯟ ꯇꯧꯖꯔꯦ꯫ ꯑꯗꯒꯤ ꯑꯩꯈꯣꯏꯅ ꯁꯤꯗꯩ ꯍꯦꯟꯕ ꯑꯩ ꯊꯣꯏꯗꯣꯛꯄ ꯁꯤꯡꯖꯨꯁꯤꯗꯤ ꯃꯥꯒꯤ ꯃꯆꯜ ꯀꯩꯀꯩ ꯃꯆꯜ ꯍꯥꯞꯄꯤ? ꯃꯆꯜꯁꯦ ꯑꯩꯈꯣꯏꯒꯤ ꯑꯗꯨꯝ ꯃꯤꯅ ꯄꯥꯝꯅꯔꯤꯕ ꯍꯥꯎꯅꯅꯕ ꯃꯆꯜ, ꯀꯣꯝꯄ꯭ꯔꯦꯛ, ꯇꯨꯅꯤꯡꯈꯣꯛ, ꯑꯗꯒꯤ ꯐꯗꯤꯒꯣꯝ ꯀꯔꯤ ꯀꯔꯤ ꯂꯣꯏ ꯍꯥꯞꯄꯦ꯫ ꯇꯤꯜꯍꯧ, ꯐꯗꯤꯒꯣꯝꯅꯦ, ꯇꯤꯜꯍꯧꯅꯦ꯫ ꯇꯤꯜꯍꯧꯗꯤ ꯌꯥꯎꯗꯦ꯫ ꯐꯗꯤꯒꯣꯝꯅꯦ, ꯀꯩꯅꯣ, ꯊꯝꯕꯧꯅꯦ꯫ ꯊꯝꯕꯧꯅꯦ, ꯍꯋꯥꯏ ꯃꯇꯣꯟꯅꯦ꯫ ꯑꯗꯒꯤ ꯉꯥꯔꯤ ꯌꯥꯎꯗꯕ ꯄꯥꯝꯃꯒꯅ ꯊꯣꯏꯗꯤꯡ, ꯕꯦꯁꯣꯟ, ꯉꯥꯔꯤ ꯌꯥꯎꯗꯕ ꯇꯧꯔꯦ꯫ ꯑꯗꯒꯤ ꯑꯗꯣ ꯁꯤ ꯍꯋꯥꯏꯁꯤꯗꯤ? ꯆꯧꯍꯥꯏ꯫ ꯆꯧꯍꯥꯏꯁꯨ ꯍꯥꯞꯄꯤꯀꯣ? ꯆꯧꯍꯥꯏꯁꯨ ꯍꯥꯞꯄ꯫ ꯆꯧꯍꯥꯏꯒ ꯍꯥꯞꯄꯒ ꯇꯔꯨꯛ ꯑꯣꯏꯒꯗꯣꯏꯅꯦꯕ꯫ ꯑꯧ, ꯑꯗꯒꯤ ꯉꯥꯔꯤꯗꯤ ꯑꯝꯇ ꯌꯥꯎꯗꯦ꯫ ꯑꯇꯣꯞꯄ ꯑꯇꯩ ꯑꯥꯏꯇꯦꯝꯗꯤ ꯑꯩ ꯁꯤꯗꯩ ꯍꯦꯟꯅ ꯌꯥꯎꯗ꯭ꯔꯦ꯫ ꯑꯗꯣ ꯏꯃꯥ, ꯁꯨꯝ ꯕꯖꯥꯔ ꯃꯅꯨꯡꯗ ꯁꯤꯡꯖꯨ ꯌꯣꯟꯕꯗꯁꯨ ꯑꯗꯨꯝ ꯁꯤꯠꯂꯝꯒꯗꯣꯏꯅꯤꯀꯣ? ꯑꯧ꯫ ꯑꯗꯣ ꯑꯗꯨꯝ ꯃꯐꯝꯁꯤꯗ ꯇꯝꯕ ꯉꯝꯗꯕ ꯅꯨꯃꯤꯠꯁꯨ ꯌꯥꯎꯏ, ꯁꯤꯠꯇꯕ ꯅꯨꯃꯤꯠꯁꯨ ꯌꯥꯎꯏ, ꯑꯗꯨꯕꯨꯗꯤ ꯅꯣꯡꯃ ꯅꯣꯡꯃꯒꯤ꯫ ꯁꯤꯡꯖꯨꯁꯦ ꯃꯌꯥꯝꯅ ꯏꯄꯥꯝ ꯄꯥꯝꯅ ꯆꯥꯅꯗ꯭ꯔꯕ ꯍꯧꯖꯤꯛꯀꯥꯟ ꯅꯍꯥꯔꯣꯜꯁꯤꯡꯁꯤꯅ ꯀꯃꯥꯏ ꯀꯃꯥꯏꯅ ꯇꯧꯔꯤ? ꯐꯝꯐꯝꯒ ꯂꯩꯇꯕ ꯅꯨꯃꯤꯠ ꯌꯥꯎꯏꯗ꯫ ꯄꯥꯝꯗꯕ꯭ꯔꯥ? ꯑꯩꯁꯨ ꯐꯝꯐꯝ ꯂꯩꯇꯗꯅꯅꯦ, ꯑꯩꯈꯣꯏ ꯃꯐꯝ ꯃꯉꯥ ꯐꯝꯕꯅꯦꯕꯀꯣ, ꯑꯁ, ꯐꯝꯐꯝ ꯂꯩꯇꯗꯅ ꯉꯥꯏ ꯉꯥꯏꯅ ꯉꯥꯏꯅ ꯆꯥꯕꯁꯨ ꯌꯥꯎꯏ꯫ ꯑꯗꯨꯒ ꯁꯨꯡꯂꯥꯛ ꯂꯥꯛꯇꯕ ꯅꯨꯃꯤꯠꯀꯁꯨ ꯌꯥꯎꯕ꯭ꯔꯥ? ꯂꯥꯛꯇꯕ ꯍꯥꯏꯁꯦ ꯑꯗꯨꯝ ꯈꯔꯕꯨꯗꯤ ꯅꯣꯡ ꯐꯥꯗꯣꯛ ꯅꯣꯡ ꯆꯤꯡ ꯇꯥꯔꯒꯗꯤ ꯁꯤꯡꯖꯨꯁꯦ ꯃꯤꯅ ꯄꯥꯝꯅꯗꯦ꯫ ꯑꯗꯣ ꯍꯧꯖꯤꯛ ꯅꯨꯡꯁꯥ ꯁꯥꯔꯛꯑꯦ, ꯌꯥꯝ ꯄꯥꯝꯅꯗꯧ ꯃꯥꯜꯂꯦ꯫ ꯑꯧ, ꯑꯗꯨꯗꯤ ꯅꯤꯡꯊꯝꯊꯥꯒꯤ ꯅꯨꯡꯁꯥ ꯑꯩꯈꯣꯏꯁꯨ ꯃꯔꯛꯇ꯫ ꯈꯪꯗ꯭ꯔꯤ꯫ ꯍꯣꯏ꯫ ꯏꯃꯥ ꯍꯣꯏꯅ ꯁꯨꯝ ꯅꯍꯥ ꯑꯣꯏꯔꯤꯉꯩꯗ ꯁꯤꯡꯖꯨ ꯈ꯭ꯋꯥꯏꯗꯒꯤ ꯆꯥꯅꯤꯡꯕ ꯃꯇꯝꯁꯤ ꯀꯔꯝ ꯀꯥꯟꯗ ꯑꯣꯏ? ꯅꯍꯥ ꯑꯣꯏꯔꯤꯉꯩꯗꯕꯨꯗꯤ ꯁꯤꯡꯖꯨꯁꯦ ꯌꯥꯝ ꯄꯥꯝꯃꯛꯏ꯫ ꯍꯥꯏꯗꯤ ꯃꯇꯝ ꯂꯩꯕꯗ? ꯃꯇꯝꯁꯦ, ꯇꯧꯕꯕꯨꯗꯤ ꯏꯪꯊꯝꯊꯥꯁꯤꯅꯅꯦ, ꯁꯤꯡꯖꯨ ꯈꯔ ꯍꯥꯎꯕꯅꯤ, ꯃꯌꯥꯟꯁꯦ ꯂꯣꯏꯅꯃꯛ ꯐꯪꯉꯦꯕ꯫ ꯑꯗꯨꯒ ꯀꯥꯂꯦꯟ, ꯏꯉꯥ ꯏꯉꯦꯟ ꯁ꯭ꯋꯥꯏꯗꯗꯤ ꯀꯌꯥ ꯍꯥꯎꯕ ꯋꯥꯠꯂꯦꯕ ꯁꯤꯡꯖꯨꯁꯦ꯫ ꯑꯗꯨꯅ ꯏꯪꯊꯝꯊꯥ ꯁꯨꯡꯉꯩ ꯃꯇꯝꯁꯦ꯫ ꯑꯗꯣ ꯏꯃꯥ, ꯃꯌꯥꯝꯅ ꯅꯣꯡ ꯍꯥꯡꯉꯒ ꯂꯥꯛꯀꯦ ꯍꯥꯏ, ꯃꯐꯝꯁꯤꯗꯗꯤ ꯅꯨꯡꯁꯥ ꯌꯛ ꯂꯥꯎꯅ ꯁꯥꯔꯦ꯫ ꯃꯌꯥꯝ ꯚꯤꯗꯤꯑꯣ ꯌꯦꯡꯕꯤꯔꯤꯕ ꯃꯌꯥꯝꯁꯦ ꯅꯣꯡ ꯍꯥꯡꯉ ꯂꯥꯛꯀꯦ ꯏꯃꯥꯗ꯫ ꯑꯗꯣ ꯃꯌꯥꯝꯁꯨ ꯑꯗꯨꯝ ꯃꯍꯥꯎ ꯌꯦꯡꯕ ꯑꯣꯏꯅ, ꯀꯨꯝꯍꯩ ꯌꯦꯡꯕ ꯑꯣꯏꯅ ꯂꯥꯛꯄꯤꯌꯨ꯫ ꯑꯗꯨꯒ ꯑꯩꯈꯣꯏꯁꯨ ꯍꯩꯇ ꯍꯩꯇ ꯉꯁꯤ ꯅꯣꯡ ꯈꯛꯇ ꯀꯨꯝꯁꯤ ꯍꯟꯗꯛꯅ ꯑꯍꯥꯟꯕꯅꯤ ꯇꯧꯖꯔꯤꯁꯦ꯫ ꯐꯦꯁꯇꯤꯚꯦꯜ ꯌꯥꯎꯔꯤꯁꯦ꯫ ꯑꯧ, ꯑꯗꯨꯅ ꯑꯩꯅꯅꯦ ꯑꯗꯨꯝ ꯈꯜꯂꯤ, ꯐꯦꯁꯇꯤꯚꯦꯜꯁꯦ ꯑꯃꯨꯛꯇꯗꯤ ꯌꯥꯎꯅꯤꯡꯉꯤꯗꯀꯣ ꯍꯥꯏꯅ꯫ ꯑꯗꯒꯤ ꯀꯩꯊꯦꯜꯒꯤ ꯏꯃꯥ ꯑꯃꯈꯛꯅ, "ꯑꯩ ꯍꯩꯉꯥꯡꯗ ꯁꯤꯡꯖꯨ ꯃꯦꯂꯥ ꯇꯧꯕꯅꯤ, ꯌꯥꯎꯔꯨꯁꯨꯍꯦ" ꯍꯥꯏꯕ꯫ ꯑꯗꯨꯗꯒꯤ ꯑꯩꯁꯦ ꯌꯥꯎꯅꯤꯡꯕꯁꯦ ꯑꯗꯨꯝ ꯂꯩꯈ꯭ꯔꯦꯕꯀꯣ꯫ ꯑꯗꯩ ꯃꯁꯤ ꯁꯤꯟꯕꯤꯅꯕ ꯑꯝꯇ, ꯀꯧꯕꯤꯅꯕ ꯂꯥꯡꯕꯤꯅꯕ ꯑꯝꯇ ꯂꯩꯇꯦꯗꯀꯣ, ꯑꯩꯁꯦ ꯈꯜꯂꯦꯕꯀꯣ꯫ ꯑꯗꯩ ꯅꯣꯡꯃꯗꯤ ꯑꯩꯈꯣꯏꯒꯤ ꯁꯤꯒꯤ ꯁꯤꯟꯕ ꯂꯥꯡꯕꯁꯦ ꯑꯃꯗꯤ ꯂꯥꯛꯑꯝꯃꯦꯕꯀꯣ꯫ ꯅꯣꯡꯃ ꯑꯩꯒꯤ ꯌꯨꯝꯗ ꯀꯤꯂꯤ ꯆꯅꯥ ꯉꯧꯔꯤꯉꯩꯗ ꯅꯣꯡꯃ ꯄꯥꯛꯅꯝ ꯂꯧꯈꯤꯕ ꯑꯃ ꯌꯥꯎꯋꯦꯕ꯫ ꯍꯣꯏ꯫ ꯑꯗꯨꯏꯗꯨꯅ ꯅꯣꯡꯃꯗꯤ ꯑꯩ ꯁꯣꯏꯗꯅ ꯕꯖꯥꯔꯗ ꯂꯥꯛꯀꯦꯅꯗꯤ ꯍꯥꯏꯔꯝꯃꯦꯕꯀꯣ꯫ ꯑꯗꯨꯏꯗꯨꯅ ꯏꯁꯣꯔꯁꯤꯅ ꯁꯤꯟꯕꯤꯔꯛꯑ ꯃꯥꯜꯂꯦ ꯑꯩꯅ ꯌꯥꯎꯖꯅꯤꯡꯕꯗꯣ꯫ ꯍꯣꯏ꯫ ꯑꯗꯣ ꯃꯥꯅꯅꯦ, "ꯑꯦ, ꯍꯌꯦꯡꯗꯤ ꯄꯥꯎ ꯅꯨꯡꯉꯥꯏꯕ ꯑꯃ ꯄꯣꯔꯛꯀꯦ ꯅꯣꯏ ꯃꯉꯥꯒꯤ" ꯍꯥꯏꯔꯝꯃꯒ ꯆꯠꯈ꯭ꯔꯦ꯫ ꯑꯗꯨꯒ ꯅꯣꯡꯉꯥꯜꯂꯒ ꯍꯦꯛꯇ ꯂꯥꯛꯄꯩ ꯋꯥꯅꯤꯗ꯫ "ꯅꯣꯏꯒꯤꯗꯃꯛꯇ ꯁ꯭ꯇꯣꯜ ꯑꯃ ꯀꯟꯕꯤꯔꯒꯦꯅ" ꯍꯥꯏꯔꯝꯃꯦꯕꯀꯣ꯫ ꯑꯁ, ꯑꯗꯒꯤꯗꯤ ꯍꯔꯥꯎꯕꯁꯤꯅ ꯅꯨꯡꯉꯥꯏꯌꯦ꯫ ꯑꯗꯣ ꯂꯣꯏꯗ꯭ꯔꯦ꯫ ꯏꯃꯥ, ꯁꯤꯡꯖꯨ ꯌꯣꯟꯕꯅ ꯏꯃꯨꯡ ꯄꯨꯕ ꯉꯝꯕ꯭ꯔꯥ? ꯑꯁ꯫ ꯏꯔꯥꯏ ꯂꯥꯏꯅ ꯉꯝꯕ꯭ꯔꯥ? ꯀꯃꯥꯏꯅ ꯇꯧꯋꯤ? ꯑꯩꯗꯤ ꯏꯃꯨꯡ ꯃꯅꯨꯡꯁꯨ ꯃꯇꯤꯛ ꯆꯥꯗꯦ, ꯌꯥꯝꯅ ꯋꯥꯅ ꯍꯧꯖꯔꯛꯑꯦꯕꯀꯣ꯫ ꯑꯗꯨꯏꯗꯨꯅꯅꯦ, ꯏꯆꯥꯈꯩ ꯀꯩꯅꯣ ꯇꯧ, ꯂꯥꯏꯔꯤꯛ ꯇꯝꯃꯛꯏꯅꯦ ꯕꯖꯥꯔꯗ꯫ ꯑꯍꯥꯟꯕꯗ ꯑꯩ ꯆꯦꯛ ꯁꯨꯔꯝꯃꯤ, ꯑꯗꯒꯤ ꯃꯤꯒꯤ ꯏꯁꯤꯡ ꯍꯣꯟꯕ ꯀꯩꯕ ꯌꯨꯝ ꯁꯥꯕꯒꯤ ꯂꯣꯏ ꯇꯧꯔꯝꯃꯤ꯫ ꯑꯃꯠꯇ, ꯑꯗꯩ ꯃꯤꯒꯤ ꯍꯣꯇꯦꯜ ꯌꯥꯎꯔꯝꯃꯤ꯫ ꯁꯤꯟꯐꯝꯁꯦ ꯑꯃꯠꯇ ꯌꯥꯗ꯭ꯔꯦ, ꯑꯗꯨꯅ ꯃꯤ ꯑꯣꯏꯕ ꯌꯥꯔꯛꯇ꯭ꯔꯦ꯫ ꯁꯤꯁꯦ ꯑꯩꯅ ꯐꯝꯃꯤꯕ ꯕꯖꯥꯔꯒꯤꯁꯦ ꯏꯟꯗꯣꯝꯆꯥꯒꯤ ꯄꯣꯠꯐꯝꯅꯦꯕꯀꯣ꯫ ꯃꯥꯁꯤꯅ "ꯅꯪ ꯌꯥꯝ ꯅꯥꯇꯩ ꯆꯥꯗ꯭ꯔꯦ, ꯅꯪ ꯌꯥꯝ ꯋꯥꯔꯅꯤꯅ" ꯃꯥꯒꯤ ꯃꯅꯥꯛꯇ ꯁꯦꯕꯥ ꯌꯥꯎꯖꯔꯝꯕꯅꯦꯕꯀꯣ꯫ ꯑꯗꯩ ꯂꯥꯁꯇꯗꯤ ꯃꯥꯅ ꯑꯩꯉꯣꯟꯗ ꯁꯤꯟꯅꯕꯤꯔꯦ꯫ ꯆꯍꯤ 20ꯃꯨꯛ ꯁꯨꯔꯦ ꯑꯩꯅ ꯁꯦꯕꯥ ꯇꯧꯔꯤꯁꯦ꯫ ꯌꯥꯎꯖꯔꯝꯕꯗꯤ ꯁꯤꯡꯖꯨ ꯌꯣꯟꯕꯒꯤ ꯁꯦꯕꯥ? ꯑꯧ, ꯃꯥꯒꯤ ꯃꯔꯣꯏ ꯃꯄꯥꯡ ꯁꯣꯏꯕ ꯈꯣꯠꯄ, ꯑꯗꯩ ꯅꯣꯡ ꯐꯥꯗꯣꯛ ꯃꯥꯅ ꯊꯕꯛ ꯆꯠꯈ꯭ꯔꯀꯥꯟꯗ ꯑꯩꯅ ꯁꯤꯜꯍꯧꯕꯗꯣ꯫ ꯑꯗꯩ ꯂꯥꯁꯇꯗꯤ, "ꯅꯪ ꯑꯣꯏꯅ ꯐꯝꯖꯔꯣ, ꯑꯗꯩ ꯅꯆꯥ ꯅꯁꯨ ꯁꯦꯝꯕ ꯉꯝꯅꯕ" ꯍꯥꯏꯗꯅꯅꯦ꯫ ꯑꯣ꯫ ꯑꯩ ꯍꯧꯖꯤꯛ ꯏꯆꯥ BA ꯂꯣꯏꯔꯦ, ꯏꯆꯥꯅꯨꯄꯤ ꯑꯍꯟ MA ꯂꯣꯏꯔꯦ꯫ ꯍꯥꯏꯗꯤ ꯁꯤꯡꯖꯨꯒꯤ ꯁꯤꯟꯐꯝꯁꯦ ꯂꯩꯔꯨꯕꯗꯒꯤ ꯁꯦꯝꯕ ꯉꯝꯕꯤꯔꯤꯅꯦꯕ? ꯑꯧ, ꯑꯗꯨꯅ ꯉꯥꯛꯇꯅꯤ꯫ ꯑꯩ ꯎꯄꯥꯏ ꯑꯝꯇ, ꯑꯩꯒꯤ ꯅꯨꯄꯥ ꯃꯇꯤꯛ ꯆꯥꯗꯦ, ꯊꯕꯛ ꯇꯧꯗꯦ, ꯏꯆꯥꯁꯨ ꯑꯃꯐꯥꯎ ꯊꯕꯛ ꯇꯧꯕ ꯌꯥꯎꯗ꯭ꯔꯤꯕꯀꯣ꯫ ꯑꯩꯅ ꯂꯣꯏꯅꯃꯛ ꯉꯁꯤꯐꯥꯎ ꯕꯖꯥꯔꯗ ꯁꯤꯡꯖꯨ ꯌꯣꯟꯕꯩ ꯃꯄꯥꯟꯅ ꯑꯩ ꯉꯁꯤꯐꯥꯎꯗ ꯏꯆꯥ BA MA ꯇꯝꯍꯜꯂꯛꯏꯅꯤ꯫ ꯍꯧꯖꯤꯛ UPSꯀꯤ ꯄꯔꯤꯈꯥ ꯊꯥꯅꯅꯕ ꯃꯣꯏ ꯂꯥꯏꯔꯤꯛ ꯀꯟꯅ ꯍꯣꯠꯅꯔꯤ꯫ ꯑꯗꯒꯤ ꯃꯔꯛ ꯃꯔꯛꯇꯁꯨ ꯑꯗꯨꯝ ꯊꯕꯛ ꯏꯪꯈꯥꯡ ꯇꯧꯕ ꯈꯣꯠꯄ ꯌꯥꯎꯕꯤ, ꯏꯆꯥꯅꯨꯄꯤꯅꯦꯕꯀꯣ꯫ ꯑꯗꯨꯅ ꯃꯤꯅꯁꯨ ꯍꯥꯏꯅꯩ, "ꯅꯪꯒꯤ ꯅꯆꯥꯁꯤꯡꯁꯤ ꯂꯣꯏ ꯐꯩꯗꯀꯣ" ꯍꯥꯏꯗꯅ꯫ ꯏꯃꯥ, ꯀꯔꯤꯒꯨꯝꯕ ꯁꯤꯡꯖꯨꯁꯤ ꯃꯌꯥꯝ ꯄꯨꯟꯅ ꯑꯩꯈꯣꯏ ꯌꯣꯛꯈꯠꯃꯤꯟꯅꯗ꯭ꯔꯒꯗꯤ ꯆꯥꯕꯤꯅꯕ ꯃꯤꯁꯨ ꯂꯩꯔꯛꯑꯔꯣꯏ꯫ ꯆꯥꯕꯤꯅꯕ ꯂꯩꯔꯣꯏꯗꯣꯏꯅꯤ꯫ ꯑꯗꯨꯒ ꯏꯃꯥ ꯍꯣꯏ ꯁꯤꯡꯖꯨꯒꯤ ꯃꯄꯥꯜꯅ ꯍꯤꯡꯖꯔꯤꯕ, ꯑꯉꯥꯡ ꯁꯦꯝꯕ ꯉꯝꯖꯔꯤꯕ ꯃꯌꯥꯝꯁꯤ ꯃꯥꯡꯈꯤꯗꯣꯏꯅꯤ ꯍꯥꯏꯇꯥꯔꯦ꯫ ꯑꯗꯣ ꯁꯤꯡꯖꯨꯁꯤ ꯏꯃꯥ ꯌꯣꯛꯈꯠꯄꯒꯤ ꯇꯉꯥꯏ ꯐꯗꯕꯁꯤ ꯂꯩꯔꯦ ꯈꯪꯕꯗꯒꯤ ꯉꯁꯥꯏ ꯁꯤꯡꯖꯨ ꯌꯣꯛꯈꯠ ꯂꯨꯞꯅ ꯑꯩꯈꯣꯏ ꯍꯣꯠꯅꯕꯤꯔꯤꯕꯁꯦ, ꯁꯤꯁꯤꯅ ꯍꯣꯠꯅꯕꯤꯔꯤꯕꯁꯤ ꯏꯃꯥꯒꯤ ꯊꯃꯣꯏꯗ ꯀꯔꯤ ꯐꯥꯎꯕꯤ? ꯑꯩꯒꯤ ꯊꯃꯣꯏꯅꯨꯡꯗ ꯑꯩꯅ ꯍꯔꯥꯎꯕꯗꯤ ꯂꯣꯏꯈ꯭ꯔꯦ꯫ ꯑꯩꯅꯁꯨ ꯃꯣꯏꯕꯨꯅꯦ, ꯑꯩꯅ ꯀꯩꯒꯨꯝꯕ ꯀꯩꯅꯣ ꯇꯧꯔꯛꯄ ꯀꯥꯟꯗ ꯃꯣꯏꯒꯤꯗꯃꯛꯇ ꯑꯩ ꯀꯩꯅꯣꯝꯇꯪꯗꯤ ꯇꯧꯔꯝꯒꯦꯅ ꯈꯟꯗꯤ ꯈꯟꯈ꯭ꯔꯦꯕ꯫ ꯀꯩꯅꯣꯁꯤ ꯂꯣꯏꯔꯀꯥꯟꯗ ꯌꯥꯝꯅ ꯑꯩꯅ ꯅꯨꯡꯁꯤꯖꯔꯨꯕ, ꯑꯩꯒꯤꯗ ꯄꯥꯛꯅꯝ ꯂꯧꯕ ꯂꯥꯛꯑꯝꯕ, ꯑꯩꯕꯨ ꯁꯤ ꯌꯥꯎꯔ ꯂꯥꯎꯅ ꯀꯧꯈꯤꯕ ꯃꯤꯁꯦ, ꯃꯁꯤꯁꯦ ꯑꯩꯅꯅꯦ ꯌꯥꯝ ꯊꯥꯒꯠꯆꯩ꯫ ꯃꯁꯤ ꯑꯩꯅ ꯌꯥꯝꯅ ꯄꯨꯟꯁꯤꯒꯤ ꯑꯣꯏꯅ ꯃꯁꯤꯃꯗꯤ ꯑꯩꯅꯅꯦ, ꯃꯥꯒꯤꯗꯃꯛꯇ ꯐꯅꯕ ꯍꯥꯏꯗꯅ ꯑꯩꯅꯅꯦ ꯈꯟꯖꯔꯤ꯫ ꯑꯗꯨꯒ ꯏꯃꯥꯁꯨ ꯑꯩꯈꯣꯏ ꯃꯇꯝ ꯁꯥꯡꯅ ꯁꯤꯡꯖꯨ ꯍꯥꯏꯔꯤꯕ ꯑꯩꯈꯣꯏꯒꯤ ꯈꯨꯠꯁꯦ ꯊꯥꯔꯒ ꯂꯥꯛꯄꯤꯔꯕꯅꯤꯅ, ꯁꯤꯡꯖꯨꯁꯦ ꯍꯥꯎꯍꯟꯒꯦ ꯍꯥꯏꯇꯥꯔꯒꯗꯤ ꯃꯐꯝ ꯃꯇꯝ ꯆꯪꯕ꯭ꯔꯥ, ꯅꯠꯇ꯭ꯔꯒꯅ ꯉꯥꯔꯤ ꯉꯇꯥꯏ ꯍꯥꯎꯍꯟꯕ ꯆꯪꯕ꯭ꯔꯥ, ꯀꯔꯤ ꯀꯔꯤ ꯆꯪꯉꯤ? ꯉꯥꯔꯤꯗꯤ ꯑꯐꯕ ꯇꯧꯔꯦ, ꯑꯗꯩ ꯀꯤꯂꯤꯆꯅꯥ ꯉꯧꯔꯦ, ꯊꯥꯎ ꯑꯐꯕ ꯇꯧꯔꯦ꯫ ꯏꯕꯦꯝꯃ, ꯆꯥꯁꯤ ꯐꯝ꯫ ꯑꯗ ꯂꯣꯏꯅꯃꯛ ꯀꯩꯅꯣ ꯇꯧꯋꯦꯕ ꯑꯩꯒꯤꯗꯤ꯫ ꯑꯗꯨꯏꯗꯨꯅꯅꯦ, ꯕꯖꯥꯔꯗ ꯗꯨꯀꯥꯟ ꯐꯝꯃꯤꯕ ꯀꯁꯇꯃꯔꯁꯤꯡꯁꯦ, ꯑꯩꯉꯣꯟꯗ ꯆꯥꯕ ꯀꯁꯇꯃꯔꯁꯤꯅꯅꯦ ꯃꯤꯉꯣꯟꯗ ꯆꯥꯔꯣꯏ꯫ ꯑꯗꯨꯝ ꯉꯥꯏꯔ ꯂꯩꯔꯝꯗꯣꯏꯅꯤ꯫ ꯈꯨꯠ ꯈꯪꯕꯗꯣ ꯃꯥꯒꯤ꯫ ꯑꯩꯅ ꯈꯨꯠꯁꯨ ꯆꯥꯎꯕ꯫ ꯈꯨꯠꯁꯨ ꯆꯥꯎꯕ, ꯍꯥꯎꯁꯨ ꯍꯥꯎꯕ꯫ ꯍꯥꯎꯕꯗꯤ ꯑꯩꯅ ꯊꯥꯒꯠꯂꯨ ꯀꯥꯟꯅ ꯄꯣꯟꯇꯦ꯫ ꯃꯤꯅ ꯑꯗꯨꯝ ꯑꯆꯥꯕ ꯃꯤꯅ ꯈꯪꯖ ꯄꯣꯠꯅꯤ꯫ ꯍꯣꯏ, ꯍꯣꯏ꯫ ꯏꯃꯥꯅ ꯉꯁꯥꯏꯒꯤ ꯁꯤꯡꯖꯨꯅ ꯉꯁꯥꯏ ꯏꯃꯨꯡ ꯃꯅꯨꯡ ꯄꯨꯕ ꯉꯝꯃꯤ ꯍꯥꯏꯗꯨꯗ ꯍꯥꯎꯏ ꯍꯥꯏꯕꯒꯤ, ꯍꯥꯎꯏ ꯍꯥꯎꯇꯦ ꯍꯥꯏꯕꯒꯤ ꯄꯥꯎꯈꯨꯝꯗꯤ ꯌꯥꯎꯖꯔꯕꯅꯦ ꯑꯗꯨꯗ꯫ ꯑꯧ, ꯑꯗ ꯑꯗꯨꯝ ꯍꯦꯛ ꯍꯧꯕꯗꯒꯤ ꯑꯃꯨꯛ ꯆꯥꯈꯤꯕ ꯃꯤꯁꯦ ꯑꯗꯨꯝ ꯂꯥꯛꯑꯗꯣꯏꯅꯤ꯫ ꯑꯗꯨꯝ ꯃꯐꯝ ꯑꯃꯗ ꯂꯩꯔꯔꯣꯏ꯫ ꯁꯤꯡꯖꯨ ꯏꯕꯨꯡꯉꯣꯁꯨ꯫ ꯌꯥꯝ ꯅꯨꯡꯉꯥꯏꯖꯩ ꯏꯃꯥꯒ ꯋꯥꯔꯤ ꯅꯣꯡꯃ ꯋꯥꯇꯥꯏ꯫ ꯕꯖꯥꯔꯗ ꯊꯦꯡꯅꯕ ꯃꯇꯥꯡꯁꯨ ꯂꯥꯛꯈꯤꯅꯤ꯫ ꯍꯣꯏ꯫ ꯑꯩꯈꯣꯏꯁꯨ ꯑꯗꯨꯝ꯫ ꯍꯣꯏ꯫ ꯑꯩꯅ ꯂꯦꯞꯄꯤꯁꯦ ꯁꯨꯡꯂꯦꯞ ꯂꯦꯞꯇꯦ꯫ ꯊꯥꯏꯅ ꯀꯥꯔꯐ꯭ꯌꯨꯒ ꯇꯧꯔꯕꯀꯣ, ꯑꯗꯨꯗꯤ ꯂꯦꯞꯄꯦ꯫ ꯑꯗꯨ ꯅꯠꯇꯅꯅꯦ, ꯕꯟ ꯐꯥꯎꯗ ꯑꯩ ꯐꯝꯃꯦꯕ꯫ ꯏꯃꯥ, ꯑꯗꯣ ꯃꯌꯥꯝꯅ ꯍꯥꯏꯔꯛꯏꯌꯦ, "ꯀꯩꯅꯣ ꯃꯅꯤꯄꯨꯔꯁꯤꯕꯨ ꯐꯦꯁꯇꯤꯚꯦꯜꯒꯤ ꯐꯦꯁꯇꯤꯚꯦꯜ ꯉꯥꯛ ꯉꯥꯏꯔꯦ, ꯁꯤꯡꯖꯨꯁꯨ ꯐꯦꯁꯇꯤꯚꯦꯜ ꯄꯥꯡꯊꯣꯔꯛꯑꯦ" ꯍꯥꯏꯗꯅ꯫ ꯑꯗꯣ ꯃꯣꯏꯒꯤ ꯋꯥꯈꯜꯂꯣꯟꯗ ꯁꯤꯡꯖꯨꯁꯤ ꯀꯔꯤꯅꯣ ꯈꯪꯗꯕ, ꯑꯗꯨꯒ ꯁꯤꯡꯖꯨ ꯍꯥꯏꯔꯤꯕ ꯑꯩꯈꯣꯏꯒꯤ ꯏꯄꯥ ꯏꯄꯨꯒꯤ ꯍꯥꯛꯇꯛꯇꯒꯤ ꯂꯩꯔꯛꯂꯕ ꯃꯊꯦꯜ ꯃꯆꯜ ꯃꯊꯦꯜꯁꯤꯡ ꯑꯁꯤꯅ ꯑꯩꯈꯣꯏꯒꯤ ꯃꯤꯑꯣꯏ ꯀꯌꯥ ꯑꯃ ꯍꯤꯡꯕꯒꯤ ꯂꯝꯕꯤ ꯄꯤꯕꯤꯔꯤ ꯍꯥꯏꯕꯁꯦ ꯈꯪꯗꯕ ꯏꯆꯤꯜ ꯏꯅꯥꯎꯁꯤꯡꯅꯗꯤ ꯑꯗꯨꯛꯀꯤ ꯃꯇꯤꯛ ꯁꯥꯎꯅꯔꯤ ꯍꯥꯏꯇꯥꯔꯦ, ꯀꯔꯤꯒꯤꯗꯃꯛꯇ ꯁꯤꯡꯖꯨꯒꯤ ꯃꯤꯡꯗ ꯐꯦꯁꯇꯤꯚꯦꯜ ꯇꯧꯔꯤꯅꯣꯅ꯫ ꯑꯗꯣ ꯏꯃꯥ ꯀꯩ ꯍꯥꯏꯕꯤꯅꯤꯡꯉꯤ ꯃꯇꯥꯡꯁꯤꯗ? ꯀꯅꯥꯒꯨꯝꯕ ꯑꯃꯅꯗꯤ ꯍꯥꯏ, ꯑꯩꯅꯗꯤ ꯈꯜꯂꯤ, "ꯍꯥꯏꯅꯤꯡ ꯍꯥꯏꯖꯁꯅꯨ, ꯁꯤꯕꯨ ꯀꯩꯗꯧꯔꯨꯅꯤꯒꯦ?" ꯁꯤꯡꯖꯨ ꯄꯥꯝꯕ, ꯁꯤꯡꯖꯨꯕꯨ ꯅꯨꯡꯁꯤꯕꯤꯕ ꯂꯩꯗꯅ, ꯁꯤꯡꯖꯨꯕꯨ ꯌꯥꯝ ꯊꯋꯥꯏ ꯇꯥꯅ ꯆꯥꯖꯕ ꯃꯤ ꯂꯩꯗꯅ, ꯑꯗꯨꯒꯤꯗꯃꯛꯇ ꯑꯩꯈꯣꯏꯅ ꯐꯖꯅ ꯍꯣꯠꯅꯕꯤꯔ ꯂꯣꯏꯔꯦ꯫ ꯑꯗꯨꯒꯤ ꯑꯩꯈꯣꯏꯅꯁꯨ ꯐꯖꯅ ꯆꯥꯝꯗꯅ, ꯌꯨꯝꯗꯒꯤ ꯁꯣꯏꯗꯅ ꯂꯣꯏ ꯇꯧ ꯂꯥꯛꯑꯕꯅꯤꯅ ꯃꯤꯅꯗꯤ ꯃꯁꯛ ꯈꯪꯉꯦꯕ꯫ ꯕꯖꯥꯔꯗ ꯑꯩꯈꯣꯏꯅ ꯌꯣꯜꯂꯤꯁꯦ ꯑꯗꯨꯝ ꯈꯪꯕꯗꯨꯅ ꯑꯩꯅꯁꯨ ꯆꯥꯅꯤꯡꯗꯕ ꯃꯤꯕꯨꯗꯤ ꯑꯩꯈꯣꯏꯅ ꯀꯃꯥꯏꯅ ꯇꯧ ꯅꯝꯗ ꯄꯤꯖꯔꯅꯤ? ꯃꯥꯅꯦ, ꯆꯥꯅꯤꯡꯗꯕ, ꯁꯤꯡꯖꯨꯕꯨ ꯈꯪꯕꯤꯗꯕ ꯃꯤꯗꯨꯗ ꯑꯩꯈꯣꯏꯅ ꯁꯤꯡꯖꯨꯒꯤ ꯃꯇꯥꯡꯗ ꯍꯥꯎꯏ ꯍꯥꯎꯏ ꯊꯥꯒꯠꯂꯨ ꯌꯥꯄꯣꯟꯇꯦ꯫ ꯑꯩꯈꯣꯏ ꯊꯥꯒꯠꯇꯦ꯫ ꯃꯤꯅꯅꯦ ꯑꯗꯨꯝ ꯂꯦꯞꯄꯒ ꯑꯗꯨꯝ ꯉꯥꯏ ꯂꯩ꯫ ꯑꯩꯅ ꯄꯣꯠ ꯑꯃ ꯇꯝꯃꯤꯗꯅ ꯑꯗꯨꯝ ꯉꯥꯏ ꯂꯩꯗꯣꯏꯅꯤ꯫ ꯅꯣꯡ ꯐꯥꯗꯣꯛꯁꯨ ꯑꯗꯨꯝ ꯅꯣꯏꯁꯨ ꯂꯥꯛꯑꯒ ꯑꯗꯨꯝ ꯈꯪꯒꯅꯤ꯫ ꯂꯥꯛꯆꯒꯦ, ꯂꯥꯛꯆꯒꯦ꯫ ꯏꯃꯥ, ꯑꯗꯣ ꯁꯤꯡꯖꯨꯒꯤ ꯃꯆꯜꯁꯤꯡꯒ ꯁꯦꯝꯕꯗ ꯑꯍꯤꯡ ꯆꯨꯞꯄ ꯁꯦꯝꯕꯒ ꯌꯥꯎꯕ꯭ꯔꯥ, ꯅꯠꯇ꯭ꯔꯒ ꯄꯣꯠꯐꯝꯗ ꯑꯗꯨꯝ ꯁꯦꯝꯕ꯭ꯔꯥ? ꯃꯌꯥꯝꯒꯤ ꯗꯤꯃꯥꯟ ꯄꯤꯕ ꯉꯝꯅꯕ ꯀꯃꯥꯏ ꯀꯃꯥꯏꯅ ꯇꯧꯏ? ꯑꯌꯨꯛꯇꯒꯤ ꯁꯦꯝꯃꯤ꯫ ꯅꯨꯡꯗꯥꯡꯁꯨ ꯁꯦꯝꯗꯦ꯫ ꯑꯗꯒꯤ ꯑꯩꯈꯣꯏꯁꯨ ꯃꯤꯠ ꯎꯕꯁꯨ ꯈꯤꯇꯪ ꯍꯧꯖꯤꯛꯁꯦ ꯀꯩꯅꯣ ꯇꯧꯔꯦꯗꯅ, ꯏꯆꯥꯅꯨꯄꯤꯅ ꯂꯣꯏꯅꯃꯛ ꯇꯧꯔꯦ, ꯁꯤꯡꯖꯨ ꯁꯣꯏꯕ ꯈꯣꯠꯄꯁꯤꯅ꯫ ꯑꯗꯩ ꯉꯧꯕꯒꯤ ꯊꯕꯛꯁꯤꯅ ꯑꯩꯅ ꯇꯧꯔꯦ꯫ ꯑꯗꯣ ꯏꯃꯥ, ꯏꯃꯥꯗ ꯑꯩꯈꯣꯏꯒꯤ ꯃꯌꯥꯝꯅ ꯈꯪꯉꯣꯏꯗꯕ ꯋꯥꯍꯪ ꯑꯝꯇꯪ ꯂꯥꯛꯆꯒꯦꯀꯣ꯫ ꯃꯔꯨꯑꯣꯏꯅ ꯁꯤꯡꯖꯨ ꯍꯥꯏꯔꯤꯕ ꯃꯆꯜꯁꯤ, ꯏꯃꯥ, ꯁꯦꯡꯅ ꯍꯥꯏꯔꯕꯗ ꯁꯤꯡꯖꯨ ꯁꯤꯜꯂꯤꯕ ꯂꯥꯡꯉꯤꯕ ꯃꯆꯜ ꯁꯤꯟꯕꯤꯔꯤꯕꯁꯤꯡꯁꯦ ꯑꯌꯥꯝꯕ ꯅꯨꯄꯤꯁꯤꯡꯅ ꯑꯣꯏ꯫ ꯅꯨꯄꯤ ꯍꯥꯏꯕꯗꯤ ꯁꯝ ꯁꯥꯡꯉꯤꯗꯅ, ꯁꯝꯁꯦ ꯌꯥꯝ ꯌꯥꯎꯒꯜꯂꯦꯕꯀꯣ꯫ ꯌꯥꯎꯒꯜꯂꯦ꯫ ꯏꯃꯥꯒꯤ ꯑꯗꯨꯕꯨꯗꯤ꯫ ꯁꯤꯡꯖꯨ ꯃꯥꯏ ꯄꯥꯛꯏꯁꯦ ꯁꯝ ꯌꯥꯎꯗꯕꯁꯨ ꯌꯥꯝꯅ ꯑꯆꯧꯕ ꯊꯧꯗꯥꯡ ꯑꯃ ꯂꯧꯔꯝꯒꯅꯤ ꯍꯥꯏꯅ ꯈꯜꯂꯤ꯫ ꯁꯝꯁꯦ ꯆꯥꯔꯤ ꯈꯨꯗꯤꯡꯒꯤ ꯁꯝ ꯌꯥꯎꯔꯒꯗꯤ ꯀꯁꯇꯃꯔꯁꯦ ꯃꯊꯪ ꯂꯥꯛꯑꯣꯏꯗꯣꯏꯅꯦꯕ꯫ ꯃꯥꯅꯤ, ꯃꯥꯅꯤ꯫ ꯏꯃꯥ, ꯁꯝ ꯌꯥꯎꯗꯅꯕ ꯀꯔꯤ ꯀꯔꯤ ꯆꯦꯛꯁꯤꯟ ꯊꯧꯔꯥꯡ ꯂꯧꯕꯤꯒꯦ ꯍꯥꯏꯕꯤꯌꯨ꯫ ꯑꯗꯨꯗꯤ ꯑꯩꯈꯣꯏꯅ ꯊꯕꯛ ꯏꯪꯈꯥꯡ ꯇꯧꯔꯤꯉꯩꯗ ꯁꯝ ꯄꯥꯏꯗꯕ ꯇꯥꯔꯦ꯫ ꯑꯗꯒꯤ ꯐꯤꯔꯣꯟ ꯊꯦꯡꯗꯕ ꯇꯥꯔꯦ꯫ ꯑꯗꯨꯗꯤ ꯑꯩꯈꯣꯏꯅ ꯍꯥꯟꯅ ꯇꯧꯔꯤꯉꯩꯗ ꯀꯣꯛ ꯅꯨꯡ ꯈꯨꯝꯃ ꯈꯣꯠꯂꯒꯅꯦ ꯇꯧꯒꯗꯕꯅꯦꯕ꯫ ꯑꯗꯩ ꯐꯤꯔꯣꯟ ꯄꯥꯏꯔꯨꯔꯣ, ꯑꯗꯩ ꯁꯝ ꯄꯥꯏꯔꯨꯔꯣ, ꯑꯗꯨꯝ ꯌꯥꯎꯔꯦ꯫ ꯌꯥꯎꯅꯤꯕ꯫ ꯑꯗꯒꯤ ꯑꯩꯈꯣꯏ ꯁꯤꯡꯖꯨ ꯁꯣꯏꯔꯒꯁꯨ ꯐꯖꯅ ꯖꯒꯥ ꯑꯆꯧꯕ ꯑꯝꯗ ꯐꯖꯅ ꯄꯥꯛꯅ ꯊꯥꯔꯒꯅꯦ, ꯃꯔꯣꯟ ꯃꯔꯣꯟ ꯊꯥꯔꯅꯦꯕ, ꯆꯦꯈꯥꯎꯁꯦ ꯃꯔꯣꯟ ꯃꯔꯣꯟ ꯈꯔ ꯄꯥꯛꯅ ꯇꯧꯔꯀꯥꯟꯗ, ꯑꯗꯨꯃꯥꯏꯅ ꯇꯧꯔꯕꯗ ꯀꯩꯗꯧꯅꯨꯡꯗꯁꯨ ꯌꯥꯎꯔꯣꯏꯕ ꯏꯕꯨꯡꯉꯣ꯫ ꯑꯗꯩ ꯌꯥꯎꯔꯤꯕ ꯄꯥꯔꯇꯤꯁꯤꯅꯅꯦ ꯌꯥꯝ ꯆꯦꯛꯁꯤꯟꯗꯕ, ꯖꯝꯖꯥ ꯖꯝꯖꯥ ꯑꯩꯈꯣꯏꯒꯤ ꯀꯩ ꯍꯥꯏꯅꯤ, ꯄꯪꯇꯧꯗ ꯇꯧꯁꯟꯕꯗꯣ ꯑꯗꯨꯅꯦ꯫ ꯑꯗꯣ ꯑꯩꯈꯣꯏ ꯉꯁꯤ ꯐꯥꯎꯗꯗꯤ ꯁꯝ ꯌꯥꯎꯏ, ꯑꯩꯒꯤ ꯀꯁꯇꯃꯔꯁꯤꯡꯁꯤꯅ ꯅꯣꯡꯃꯇꯗꯤ ꯍꯥꯏꯗꯦ꯫ ꯃꯣꯏꯅ ꯉꯁꯤꯐꯥꯎ ꯍꯥꯏꯗ꯭ꯔꯤꯕ? ꯅꯨꯡꯁꯤꯕꯤꯕꯒꯤ ꯍꯥꯏꯗꯣꯛꯇꯕ꯭ꯔꯥ? ꯇꯝꯃꯒꯦ, ꯇꯝꯃꯒꯦ꯫ ꯅꯨꯡꯁꯤꯕꯤꯕꯒꯤ ꯍꯥꯏꯔꯛꯇ꯭ꯔꯤꯕ꯭ꯔꯥ? ꯁꯤꯡꯖꯨ ꯑꯗꯨꯝ ꯇꯝꯕꯤꯌꯨ, ꯋꯥꯔꯤ ꯁꯥꯅ ꯁꯥꯅ ꯇꯝꯕꯤꯁꯦ꯫ ꯅꯨꯡꯁꯤꯕꯒꯤ ꯍꯥꯏꯕꯤꯔꯛꯇ꯭ꯔꯤꯕ꯭ꯔꯥ? ꯑꯗꯣ ꯉꯁꯤꯐꯥꯎꯗꯤ ꯍꯥꯏꯗ꯭ꯔꯤ꯫ ꯀꯁꯇꯃꯔꯗꯤ ꯂꯦꯡꯗ꯭ꯔꯤ꯫ ꯁꯤꯡꯖꯨ ꯇꯝꯕꯤꯔꯁꯤ꯫ ꯏꯃꯥ ꯃꯌꯥꯝ ꯑꯃ, ꯏꯅꯦ ꯃꯌꯥꯝ ꯑꯃ ꯑꯩꯈꯣꯏꯒꯤ ꯁꯤꯡꯖꯨ ꯆꯥꯕ ꯂꯥꯛꯄꯤꯔꯦ꯫ ꯏꯃꯥꯒꯤ ꯁꯤꯡꯖꯨꯁꯦ ꯌꯥꯝ ꯍꯥꯎꯏ ꯍꯥꯏꯗꯅꯀꯣ꯫ ꯀꯁꯇꯃꯔꯗꯤꯅꯦ, ꯏꯕꯨꯡꯉꯣ, ꯑꯩ ꯉꯁꯤꯐꯥꯎꯗꯗꯤ ꯇꯣꯛꯇ꯭ꯔꯤ, ꯂꯦꯞꯇ꯭ꯔꯤꯑꯕ꯫ ꯍꯣꯏ꯫ ꯑꯩ ꯀꯁꯇꯃꯔꯁꯤꯡꯗꯣ꯫ ꯏꯃꯥꯁꯦ ꯁꯤꯡꯖꯨ ꯌꯣꯜꯂꯒ ꯏꯃꯨꯡ ꯄꯨꯔꯦ, ꯏꯔꯥꯏ ꯂꯥꯏꯅ ꯄꯨꯕ ꯉꯝꯃꯦ, ꯑꯗꯨꯒꯤ ꯋꯥꯔꯤꯅꯤ ꯁꯥꯖꯔꯝꯃꯤꯁꯦ꯫ ꯀꯔꯤꯝꯇ ꯏꯃꯨꯡ ꯃꯅꯨꯡꯒꯤꯅꯦ, ꯊꯕꯛ ꯏꯪꯈꯥꯡ ꯇꯧꯕ ꯑꯝꯇ ꯌꯥꯎꯗꯦ꯫ ꯍꯣꯏ꯫ ꯁꯤꯡꯖꯨ ꯁꯨꯕꯤꯔꯣ, ꯏꯃꯥ, ꯌꯦꯡꯖꯔꯒꯦ, ꯏꯃꯥꯅ ꯁꯤꯡꯖꯨ ꯁꯨꯕꯁꯦ꯫ ꯈꯣꯔꯣꯁꯥ ꯄꯨꯁꯥ, ꯑꯗꯨꯃꯛꯇꯗ ꯏꯄꯨꯔꯣꯏꯕꯒꯤ ꯈꯣꯔꯣꯁꯥꯐꯧ ꯇꯧꯔꯤꯕꯅꯤ ꯑꯩꯅ ꯇꯧꯔꯛꯏꯁꯦ꯫ ꯀꯞꯄꯨ ꯀꯞꯅꯤꯡꯉꯦ ꯍꯥꯏꯁꯤꯅꯤꯗ꯫ ꯂꯥꯏꯕꯛ ꯌꯥꯝ ꯊꯤꯕ ꯍꯥꯏꯇꯥꯔꯦ ꯑꯩꯈꯣꯏꯁꯦ, ꯅꯨꯄꯥꯒꯤ ꯃꯄꯥꯟ ꯆꯥꯎꯕ ꯇꯝꯗꯕ꯫ ꯑꯗꯨꯕꯨꯗꯤ ꯃꯤꯅꯗꯤ ꯍꯥꯏꯅꯩꯀꯣ, "ꯑꯁ, ꯅꯪ ꯅꯨꯄꯥ ꯐꯠꯇ꯭ꯔꯁꯨ ꯅꯆꯥꯗꯤ ꯌꯥꯝ ꯐꯩ, ꯅꯪ ꯁꯣꯏꯗꯅ ꯅꯨꯡꯉꯥꯏꯔꯛꯀꯅꯤ" ꯍꯥꯏꯗꯅ꯫ ꯑꯗꯨꯅ ꯑꯩꯅ ꯑꯃꯨꯛꯇꯪꯗꯤ ꯌꯥꯎꯖꯒꯦꯅ ꯑꯩꯅ ꯈꯟꯕ꯫ ꯉꯥꯔꯤ ꯌꯥꯎꯕ ꯄꯥꯝꯕ꯭ꯔꯥ? ꯌꯥꯎꯗꯕ? ꯍꯣꯏ, ꯉꯥꯔꯤ꯫ ꯉꯥꯔꯤ, ꯉꯥꯔꯤ꯫ ꯌꯥꯗꯕꯁꯨ ꯉꯁꯥꯏꯁꯨ ꯑꯍꯥꯟꯕꯗ ꯉꯥꯔꯤ ꯌꯥꯎꯈꯤꯗ꯭ꯔꯦ꯫ ꯉꯥꯔꯤ ꯌꯥꯎꯗꯕ ꯄꯥꯝꯕꯒꯤ꯫ ꯆꯦꯔꯪꯅ ꯌꯣꯝꯕ, ꯆꯦꯔꯪꯅ ꯑꯩꯈꯣꯏ ꯃꯦꯠꯄꯁꯤꯃꯗꯤ ꯐꯩꯅꯦ꯫ ꯈꯨꯠꯁꯨ ꯍꯥꯝꯅꯗ꯭ꯔꯦꯗꯅ꯫ ꯃꯣꯔꯣꯛꯁꯨ ꯁꯥꯟꯅꯗ꯭ꯔꯦ꯫ ꯃꯁꯥꯅ ꯇꯣꯠꯆꯒꯦ ꯀꯥꯏꯁꯨ ꯌꯥꯏꯀꯣ, ꯏꯃꯥ? ꯑꯧ, ꯀꯩꯅꯣ ꯇꯧꯋꯦ, ꯑꯅꯝꯕ ꯃꯣꯏꯗꯤ ꯇꯣꯠꯄꯗꯨꯗꯤ ꯀꯃꯥꯏꯅ ꯇꯣꯠꯂꯨꯅꯤ? ꯍꯥꯞꯄꯤꯒꯦ, ꯍꯥꯞꯄꯤꯒꯦ꯫ ꯏꯃꯥꯁꯦ ꯀꯩ ꯂꯝꯗꯩꯅꯣ? ꯑꯩ ꯎꯔꯤꯄꯣꯛꯇꯩꯅꯤ꯫ ꯎꯔꯤꯄꯣꯛ ꯀꯩ ꯂꯩꯀꯥꯏ? ꯎꯔꯤꯄꯣꯛ ꯕꯥꯁꯄꯇꯤ ꯃꯅꯤꯡ ꯂꯩꯀꯥꯏꯅꯤ꯫ ꯃꯤꯡꯗꯣ ꯑꯝꯇꯪꯒ ꯍꯥꯏꯕꯤꯌꯨ, ꯏꯃꯥ, ꯂꯣꯏꯁꯤꯜꯂꯒ꯫ ꯃꯤꯡꯅ ꯃꯥꯏꯕꯝ ꯆꯥꯎꯕ꯫ ꯃꯥꯏꯕꯝ ꯆꯥꯎꯕ, ꯏꯃꯥꯒꯤ ꯃꯤꯡꯁꯦ ꯃꯌꯥꯝ ꯎꯔꯤꯄꯣꯛ ꯇꯥꯁꯟꯕꯤꯔꯣ꯫ ꯕꯥꯁꯄꯇꯤ ꯂꯩꯀꯥꯏ꯫ ꯑꯗꯨꯒ ꯏꯃꯥꯅ ꯐꯝꯕꯤꯔꯤꯁꯤꯅ ꯕꯖꯥꯔꯒꯤ? ꯕꯖꯥꯔꯒꯤ ꯍꯥꯎ ꯀꯩꯊꯦꯜꯒꯤ꯫ ꯍꯥꯎ ꯀꯩꯊꯦꯜ꯫ ꯀꯤꯂꯤꯆꯅꯥ꯫ ꯍꯣꯔꯦꯟ ꯊꯨꯝ ꯍꯥꯞꯄꯒ ꯀꯥꯎꯍꯧꯅꯤꯀꯣ ꯏꯃꯥ, ꯍꯥꯎꯅꯤꯅ ꯆꯥꯕ ꯂꯥꯛꯄꯤꯔꯒ ꯍꯣꯏ, ꯍꯣꯏ꯫ ꯍꯣꯔꯦꯟ ꯑꯃꯨꯛ ꯊꯨꯝ ꯌꯥꯎꯗꯦ ꯍꯥꯏꯔꯒꯗꯤ꯫ ꯄꯥꯛꯅꯝ ꯑꯃ ꯍꯥꯞꯄꯧꯔꯥ? ꯆꯥꯃꯁ ꯂꯩ꯫ ꯍꯋꯥꯏ ꯃꯇꯣꯟ ꯈꯔ ꯍꯥꯞꯄꯤꯌꯨ ꯍꯥꯏ꯫ ꯍꯥꯞꯄꯤꯒꯦꯔꯥ? ꯊꯝꯕꯧꯁꯨ ꯍꯥꯞꯄꯤꯒꯦꯔꯥ? ꯅꯣꯏꯒꯤ ꯍꯥꯞꯅꯅꯕ ꯄꯣꯔꯛꯏꯅꯤ꯫ ꯊꯣꯏꯗꯤꯡ ꯕꯦꯁꯣꯟ ꯈꯔ ꯆꯥꯕꯤꯒꯦꯔꯣ? ꯊꯣꯏꯗꯤꯡ ꯕꯦꯁꯣꯟ꯫ ꯂꯥꯛꯑꯣ, ꯏꯕꯦꯝꯃ꯫ ꯊꯣꯏꯗꯤꯡ ꯕꯦꯁꯣꯟ꯫ ꯊꯣꯏꯗꯤꯡ ꯕꯦꯁꯣꯟ ꯍꯥꯞꯄꯤꯒꯦ꯫ ꯁꯦ, ꯁꯦ꯫ ꯈꯔ ꯍꯥꯎꯅꯕ꯫ ꯄꯥꯛꯅꯝꯁꯤꯗꯤ ꯃꯍꯥꯎ ꯇꯪꯕꯤꯔꯣ, ꯑꯗꯨꯒ ꯃꯌꯥꯝꯗ ꯃꯍꯥꯎꯗꯣ, ꯏꯅꯦ ꯍꯣꯏꯅ ꯂꯥꯛꯄꯤꯔꯤꯉꯩ ꯃꯅꯨꯡꯁꯤꯗꯩꯁꯤꯗ ꯃꯍꯥꯎꯗꯣ ꯀꯃꯥꯏꯅ ꯇꯧꯋꯤꯗꯣ ꯑꯩꯇꯪ ꯑꯗꯨꯒꯤ ꯋꯥꯍꯪꯗꯨꯃꯛꯇꯪ ꯍꯪꯖꯒꯦꯕꯀꯣ꯫ ꯑꯗꯨꯒ ꯍꯥꯎꯇ꯭ꯔꯒꯁꯨ ꯍꯥꯎꯇꯦ ꯑꯗꯨꯝ ꯍꯥꯏꯕꯤꯔꯝꯃꯣ ꯏꯃꯥꯗ, ꯃꯇꯨꯡꯗ ꯑꯗꯨꯝ ꯍꯥꯎꯅꯕ ꯁꯤꯟꯕꯤꯕ ꯌꯥꯏꯗꯅ꯫ ꯑꯗꯨꯒꯤꯁꯨ ꯂꯥꯛꯀꯗꯣꯏꯅꯤ꯫ ꯍꯥꯏꯕꯤꯌꯨ, ꯍꯥꯏꯕꯤꯌꯨ, ꯑꯩꯈꯣꯏ ꯇꯥꯏꯝ꯫ ꯏꯃꯥ, ꯁꯨꯝ ꯃꯍꯥꯎꯁꯦ ꯇꯪꯕꯤꯌꯨꯀꯣ꯫ ꯏꯃꯥ, ꯁꯨꯝ ꯂꯣꯏꯁꯤꯜꯂꯛꯄꯗ ꯃꯌꯥꯝ ꯃꯅꯤꯄꯨꯔꯒꯤ ꯃꯤꯌꯥꯝꯅ ꯏꯃꯥꯒꯤ ꯋꯥꯔꯤꯁꯦ ꯇꯥꯕꯤꯔꯤ꯫ ꯑꯩꯈꯣꯏꯅꯁꯨ ꯏꯃꯥꯒꯤ ꯋꯥꯔꯤꯁꯤ ꯈꯔ ꯌꯥꯝꯅ ꯃꯤꯅ ꯎꯅꯕ ꯍꯥꯏꯇꯥꯔꯦ, ꯑꯩꯈꯣꯏ ꯑꯗꯨꯝ ꯍꯣꯠꯅꯖꯒꯦꯕꯀꯣ꯫ ꯏꯃꯥ, ꯌꯦꯡꯕꯤꯔꯤꯕ ꯃꯅꯤꯄꯨꯔ ꯃꯌꯥꯝꯗ ꯑꯩꯈꯣꯏ ꯏꯃꯥꯒꯤ ꯃꯥꯏꯀꯩꯗꯒꯤ ꯁꯤꯡꯖꯨ ꯐꯦꯁꯇꯤꯚꯦꯜꯁꯦ ꯂꯥꯛꯄꯤꯌꯨ, ꯁꯤꯡꯖꯨ ꯃꯍꯥꯎ ꯇꯪꯕꯤꯌꯨ ꯍꯥꯏꯕꯒꯤ ꯑꯩꯈꯣꯏ ꯄꯥꯎꯗꯝ ꯑꯝꯇꯪ ꯇꯝꯕꯤꯌꯨꯅꯦ, ꯏꯃꯥ꯫ ꯑꯩꯅꯁꯨ ꯌꯥꯝ ꯍꯥꯏꯖꯔꯝꯃꯦ꯫ ꯕꯖꯥꯔꯗꯁꯨ ꯑꯩꯈꯣꯏ ꯁꯤꯡꯖꯨ ꯃꯦꯂꯥ ꯇꯧꯗꯣꯏ ꯂꯥꯛꯎ, ꯂꯥꯛꯀꯅꯤ, ꯂꯥꯛꯀꯅꯤ꯫ ꯑꯗꯒꯤ ꯀꯩꯔꯣꯏ ꯂꯩꯀꯥꯏꯗꯁꯨ ꯂꯣꯏ ꯍꯥꯏꯖꯔꯝꯃꯦ꯫ ꯑꯗꯨꯕꯨ ꯂꯝ ꯂꯝ ꯈꯨꯗꯤꯡꯒꯤ ꯈꯪꯕ ꯇꯥꯕ ꯂꯩꯔꯁꯨ ꯑꯗꯨꯝ ꯂꯥꯛꯄꯤꯌꯨ꯫ ꯆꯍꯤ ꯈꯨꯗꯤꯡꯒꯤ ꯑꯩꯈꯣꯏꯁꯨ ꯉꯝꯕ ꯑꯣꯏꯖꯒꯦ, ꯑꯗꯨꯒ ꯃꯍꯥꯎꯁꯨ ꯇꯪꯕꯤꯌꯨ꯫ ꯊꯨꯝ ꯈꯛꯇꯪ ꯍꯥꯞꯄꯤꯌꯨ꯫ ꯁꯤꯡꯖꯨꯁꯤ ꯀꯔꯝꯍꯥꯏꯅ ꯇꯧꯅ ꯊꯨꯝ ꯈꯛꯇꯪ ꯍꯥꯞꯄꯤꯌꯨ, ꯏꯃꯥ꯫ ꯁꯤꯡꯖꯨꯁꯨ ꯑꯩꯈꯣꯏꯒꯤ ꯁꯤꯡꯖꯨꯁꯤ ꯀꯔꯝꯍꯥꯏꯅ ꯇꯧꯅ ꯆꯥꯒꯦ ꯍꯥꯏꯕꯁꯨ ꯈꯪꯕꯤꯔꯣ꯫ ꯑꯗꯣ ꯂꯥꯛꯄꯤꯔꯣ꯫ ꯃꯦꯂꯥꯁꯤ ꯃꯄꯨꯡ ꯐꯥꯅꯅꯕ ꯃꯌꯥꯝ, ꯑꯣꯖꯥ ꯃꯌꯥꯝ ꯑꯩꯈꯣꯏꯅ ꯍꯥꯏꯖꯔꯤ꯫ ꯏꯃꯥꯕꯨꯁꯨ ꯍꯟꯅ ꯊꯥꯒꯠꯆꯔꯤ꯫ ꯏꯃꯥꯁꯦ ꯌꯥꯝꯅ, ꯌꯥꯝ ꯐꯖꯅ ꯀꯦꯗꯅ, ꯑꯩꯈꯣꯏ ꯆꯟꯗꯣꯟꯒ ꯊꯤꯟꯗꯅ ꯌꯥꯝ ꯅꯥꯟꯅ ꯂꯩ꯫ ꯍꯥꯎꯗ ꯍꯥꯎꯗꯧꯁꯨ ꯃꯥꯜꯂꯤ ꯁꯤꯡꯖꯨꯁꯦ ꯑꯩ ꯌꯦꯡꯕ ꯃꯇꯝꯗꯁꯨ, ꯏꯃꯥꯒꯤ ꯃꯁꯛꯁꯦ ꯌꯦꯡꯕꯗ꯫ ꯏꯃꯥ ꯑꯇꯩꯁꯤꯁꯨ ꯂꯣꯏ ꯐꯖꯩꯀꯣ, ꯁꯤ ꯂꯩꯕꯤꯔꯤ ꯃꯌꯥꯝꯁꯦ꯫ ꯍꯣꯔꯦꯟ ꯑꯃꯨꯛ ꯁꯥꯎꯔꯛꯇꯅ ꯃꯣꯏꯗ ꯑꯗꯨꯝ ꯊꯥꯒꯠꯂ ꯆꯠꯈ꯭ꯔꯦ꯫ ꯆꯟꯗꯣꯟ ꯂꯣꯏ ꯊꯤꯟꯕꯤꯔꯤꯁꯦ ꯏꯃꯥꯁꯤꯡꯁꯤ ꯌꯦꯡꯕꯤꯌꯣ꯫ ꯍꯧꯖꯤꯛꯀꯥꯟ ꯅꯍꯥꯁꯤꯡꯁꯤꯅꯗꯤ ꯁꯨꯃꯥꯏꯅ ꯑꯩꯈꯣꯏ ꯆꯟꯗꯣꯟꯒ ꯊꯤꯟꯗꯅ ꯈꯣꯠꯇꯅ ꯇꯧꯕꯁꯦ ꯆꯟꯗꯣꯟꯗꯅꯤꯀꯣ ꯊꯤꯜꯂꯛꯏꯁꯦ, ꯑꯇꯩ ꯀꯦꯔꯛꯇꯦ꯫ ꯑꯇꯩ ꯀꯦꯔꯛꯇꯦ, ꯆꯟꯗꯣꯟ ꯈꯛꯇꯅꯦ ꯍꯥꯏꯕꯤꯔꯤꯁꯦ꯫ ꯏꯃꯥꯗꯤ ꯀꯦꯕ ꯑꯗꯨꯝ ꯃꯥꯜꯂꯤꯗ꯫ ꯆꯟꯗꯣꯟ ꯊꯤꯟꯕꯒꯗꯤ ꯂꯣꯏ, ꯑꯩꯈꯣꯏ ꯃꯩꯇꯩ ꯅꯨꯄꯤ ꯆꯟꯗꯣꯟ ꯊꯤꯟꯕꯒꯗꯤ ꯀꯦꯕ ꯂꯣꯏꯔꯦ꯫ ꯈꯤꯇꯪ ꯇꯩꯔꯛꯑꯦ꯫ ꯅꯍꯥꯟꯈꯩ ꯕꯖꯥꯔꯗ ꯐꯝꯕꯗꯗꯤ ꯍꯥꯏ ꯍꯥꯏꯅ ꯈꯔꯕꯨ ꯍꯨꯃꯥꯡ ꯆꯥꯊꯣꯛꯅꯅꯕ ꯈꯔ ꯇꯧꯏ꯫ ꯉꯁꯤꯗꯤ ꯀꯔꯤꯝ ꯇꯧꯔꯛꯇꯕꯤꯅꯤ꯫ ꯍꯣꯏ꯫ ꯉꯁꯤ ꯄꯣꯠꯁꯨ ꯍꯥꯊꯨ ꯍꯥꯊꯨ ꯂꯥꯛꯄꯩ ꯀꯔꯤꯝ ꯄꯣꯔꯛꯇ꯭ꯔꯦ꯫ ꯑꯗꯣ ꯏꯃꯥꯗ ꯑꯩꯅ ꯍꯥꯏꯖꯅꯤꯡꯕ ꯑꯃ ꯂꯩ꯫ ꯉꯁꯥꯏ ꯏꯅꯦ ꯍꯣꯏ ꯃꯌꯥꯝꯅ ꯁꯤꯗꯩꯁꯤꯗ ꯁꯤꯡꯖꯨ ꯆꯥꯕꯤꯔꯤꯁꯦ, ꯁꯤꯗꯩꯁꯤꯗ ꯀꯅꯥꯒꯨꯝꯕ ꯈꯔꯅ ꯊꯨꯝꯁꯦ ꯈꯔ ꯍꯦꯟꯅ ꯑꯗꯨꯝ ꯄꯥꯝꯅ ꯆꯥꯕꯁꯨ ꯑꯗꯨꯝ ꯌꯥꯎꯏ, ꯆꯞ ꯆꯥꯅ ꯇꯧꯕꯁꯨ ꯑꯗꯨꯝ ꯄꯥꯝꯕ ꯌꯥꯎꯏ, ꯀꯅꯥꯒꯨꯝꯕ ꯈꯔ ꯆꯝꯇꯛꯅ ꯆꯥꯕ ꯄꯥꯝꯕꯁꯨ ꯌꯥꯎꯏ꯫ ꯏꯃꯥꯅ ꯆꯝꯇꯛꯅ ꯍꯥꯞꯄꯤꯁꯤꯃꯗꯤ ꯐꯩ ꯍꯥꯏꯅ ꯈꯜꯂꯤ꯫ ꯀꯩꯒꯤꯅꯣꯗ ꯑꯩꯈꯣꯏꯗꯤ ꯕꯤꯄꯤꯗ ꯌꯥꯝ ꯂꯩꯅꯔꯕꯅꯤꯅ ꯌꯥꯝ ꯌꯥꯛꯄꯁꯦ ꯄꯥꯝꯅꯗ꯭ꯔꯦꯕ꯫ ꯌꯥꯛꯈ꯭ꯔꯒꯗꯤ ꯂꯧꯊꯣꯛꯄ ꯌꯥꯗ꯭ꯔꯦ꯫ ꯍꯣꯏ, ꯋꯥꯠꯂꯒꯗꯤ ꯃꯤꯅ ꯑꯝꯇ ꯆꯥꯔꯝꯃꯔꯣꯏ꯫ ꯑꯗꯩ ꯅꯝꯗ꯭ꯔꯒꯗꯤ ꯊꯨꯝ ꯍꯥꯞꯄꯣ ꯍꯥꯏꯔꯤꯗꯣ꯫ ꯑꯗꯣ ꯑꯩꯈꯣꯏꯁꯦ ꯌꯥꯝꯅ ꯃꯤꯁꯦ ꯂꯣꯏꯅꯔꯛꯑꯕꯅꯤꯅꯅꯦ, ꯃꯤꯁꯦ ꯃꯈꯜ ꯃꯊꯦꯜꯒꯤ ꯂꯣꯏ ꯈꯪꯉꯦꯕ꯫ ꯑꯁ, ꯕꯖꯥꯔꯗ ꯇꯧꯔꯤꯁꯤꯗꯤ ꯑꯃꯨꯛꯇꯣꯏꯕ, ꯑꯁ, ꯃꯤ ꯋꯥ ꯌꯥꯝꯈ꯭ꯔ ꯄꯣꯠꯅꯤ꯫ ꯑꯗꯨꯏꯗꯨꯅ ꯑꯗꯨ ꯉꯥꯔꯤ ꯌꯥꯎꯕ ꯌꯥꯎꯗꯕ ꯇꯣꯉꯥꯜꯂꯛꯏꯁꯤꯅꯤ꯫ ꯁꯤꯗꯁꯨ ꯀꯅꯥ ꯈꯪꯅꯤ, ꯉꯥꯔꯤ ꯌꯥꯎꯗꯕꯁꯨ ꯌꯥꯎꯔꯝꯕ ꯌꯥꯏꯌꯦꯅ꯫ ꯍꯣꯏ꯫ ꯇꯣꯉꯥꯟꯅ ꯑꯗꯨꯝ ꯄꯨꯖꯔꯛꯑꯦ꯫ ꯌꯥꯝ ꯅꯨꯡꯉꯥꯏ, ꯏꯃꯥꯕꯨꯁꯨ ꯍꯟꯅ ꯊꯥꯒꯠꯆꯔꯤ꯫ ꯏꯃꯥ ꯄꯣꯠ ꯌꯥꯝ ꯁꯤꯠꯄ ꯑꯣꯏꯔꯣꯀꯣ꯫ ꯑꯗꯣ ꯃꯐꯝꯁꯤꯗ ꯐꯝꯕꯤꯔꯤꯕ ꯏꯃꯥ ꯏꯕꯦꯟ ꯃꯌꯥꯝꯁꯦ ꯄꯨꯝꯅꯃꯛ ꯑꯩꯈꯣꯏ ꯄꯣꯠ ꯌꯥꯝ ꯁꯤꯠꯄ ꯑꯣꯏꯔꯣ ꯍꯥꯏꯕꯁꯤ ꯑꯩꯈꯣꯏ ꯁꯤꯃꯦꯇ꯭ꯔꯤꯛꯁꯤ ꯃꯥꯏꯀꯩ ꯊꯝꯖꯔꯤ꯫ ꯏꯅꯦ, ꯁꯤꯡꯖꯨꯁꯦ ꯄꯨꯔꯥ ꯂꯣꯏꯈꯤꯗꯣꯔꯦ, ꯑꯝꯇꯪ ꯍꯥꯏꯕꯤꯌꯨ, ꯃꯍꯥꯎ ꯀꯃꯥꯏꯅ ꯇꯧꯕꯤ ꯑꯝꯇꯪ ꯍꯥꯏꯕꯤꯌꯨ꯫ ꯃꯍꯥꯎ꯫ ꯑꯝꯇꯪ ꯄꯥꯏꯕꯤꯔꯣ꯫ ꯑꯩ ꯑꯗꯨꯝ ꯄꯥꯏꯖꯔꯒꯦ, ꯌꯥꯔꯦ꯫ ꯌꯥꯏ꯫ ꯌꯥꯝ ꯑꯗꯨꯝ ꯍꯥꯎꯋꯦ ꯌꯥꯝꯅ꯫ ꯕꯖꯥꯔꯗ ꯏꯃꯥꯒꯤ ꯁꯤꯡꯖꯨꯁꯦ ꯇꯝꯕ ꯉꯝꯗꯦꯅ ꯃꯌꯥꯝ ꯀ꯭ꯌꯨꯒ ꯂꯦꯡꯅꯩ ꯍꯥꯏꯌꯦ꯫ ꯍꯣꯏ꯫ ꯑꯗꯨꯝ ꯌꯥꯕ ꯅꯠꯇ꯭ꯔꯣ, ꯏꯅꯦ? ꯌꯥꯏꯌꯦ, ꯌꯥꯝ ꯍꯥꯎꯋꯦ꯫ ꯌꯥꯝ ꯍꯥꯎꯋꯦ ꯍꯥꯏ꯫ ꯄꯥꯛꯅꯝꯁꯤꯗꯤ ꯀꯃꯥꯏꯅ ꯇꯧꯕꯤꯒꯦ? ꯄꯥꯛꯅꯝꯁꯨ ꯌꯥꯝ ꯍꯥꯎꯋꯦ꯫ ꯆꯥꯕ ꯑꯗꯨꯝ ꯌꯥꯏ꯫ ꯑꯣꯀꯦ꯫ ꯉꯥꯔꯤ ꯄꯥꯛꯅꯝ, ꯉꯥꯔꯤ ꯊꯥꯛꯇꯕ ꯄꯥꯛꯅꯝ꯫ ꯉꯥꯔꯤ ꯊꯥꯛꯇꯕ ꯄꯥꯛꯅꯝꯗꯤ ꯑꯗꯨ ꯆꯝꯅ ꯑꯗꯨꯝ ꯍꯥꯎꯋꯦꯕ꯫ ꯃꯅꯤꯄꯨꯔ ꯃꯤꯌꯥꯝꯗ, ꯏꯅꯦ ꯍꯣꯏ ꯃꯌꯥꯝꯕꯨꯗꯤ ꯂꯥꯛꯄꯤꯔꯦꯀꯣ, ꯉꯁꯤ ꯇꯥꯟꯖꯥ ꯆꯥꯔꯦ꯫ ꯑꯗꯣ ꯃꯅꯤꯄꯨꯔ ꯃꯤꯌꯥꯝꯗ, ꯌꯦꯡꯕꯤꯔꯤ ꯃꯌꯥꯝꯗ ꯀꯔꯤ ꯍꯥꯏꯕꯤꯅꯤꯡꯉꯤ? ꯃꯅꯤꯄꯨꯔ ꯃꯤꯌꯥꯝꯗ ꯑꯩꯈꯣꯏꯒꯤ ꯁꯨꯃꯥꯏꯅ ꯁꯤꯡꯖꯨ ꯐꯦꯁꯇꯤꯚꯦꯜ ꯇꯧꯕꯁꯦ ꯌꯥꯝ ꯅꯨꯡꯉꯥꯏ꯫ ꯃꯊꯪꯗꯁꯨ ꯌꯥꯝ ꯆꯥꯎ ꯆꯥꯎꯅ ꯇꯧꯕ ꯑꯩꯈꯣꯏꯒꯤ ꯃꯅꯤꯄꯨꯔꯒꯤ ꯑꯩꯈꯣꯏꯒꯤ ꯁꯤꯡꯖꯨ ꯌꯣꯟꯖꯔꯤꯕ ꯏꯃꯥ ꯏꯕꯦꯟꯁꯤꯡꯁꯦ, ꯁꯤꯁꯨ ꯁꯨꯃꯥꯏꯅ ꯇꯧꯔꯒ ꯁꯦꯟꯗꯣꯡ ꯂꯩꯗꯅ, ꯁꯦꯟꯗꯥꯟ ꯂꯝꯕꯤ ꯂꯩꯇꯕꯁꯤꯡꯁꯦ, ꯁꯤ ꯃꯇꯥꯡꯗ ꯃꯣꯏꯅ ꯁꯤꯒꯨꯝꯕ ꯃꯌꯥꯝ ꯌꯣꯜꯂꯒ ꯃꯣꯏꯁꯨ ꯁꯦꯟꯗꯥꯟ ꯂꯝꯕꯤ ꯈꯤꯇꯪ ꯇꯥꯜꯍꯧꯕ, ꯑꯩꯈꯣꯏ ꯃꯅꯤꯄꯨꯔꯒꯤꯁꯨ ꯑꯣꯏꯅ ꯑꯩꯈꯣꯏꯒꯤ ꯃꯌꯥꯝꯅ ꯁꯛ ꯈꯪꯕꯤꯕ ꯁꯤꯡꯖꯨ ꯃꯊꯦꯜ ꯍꯥꯏꯅ ꯃꯌꯥꯝ ꯁꯤꯒꯤ ꯇꯧꯔꯒ ꯃꯌꯥꯝꯁꯨ ꯈꯪꯕꯤꯕ ꯁꯨꯃꯥꯏꯅ ꯍꯥꯏꯖꯅꯤꯡꯉꯦꯕ ꯉꯥꯡꯕꯁꯦ꯫ ꯌꯥꯝ ꯅꯨꯡꯉꯥꯏ꯫